Hai mẹ ngꯁꯤꯗꯤ ꯄꯣꯛ ꯃꯈꯣꯡ ꯑꯣꯏꯅ ꯇꯧꯔꯦ ꯄꯣꯛ ꯃꯈꯣꯡꯅꯦ ꯑꯗꯨꯒ ꯁꯤꯡꯖꯨ ꯈꯔ ꯂꯩꯔꯦ ꯑꯗꯨꯒ ꯇꯤꯜꯍꯧ ꯂꯩꯔꯦ ꯀꯣꯟ ꯑꯃ ꯊꯕꯤ ꯈꯔ ꯂꯩꯔꯦ ꯑꯗꯨꯒꯤ ꯃꯌꯥꯝ ꯍꯧꯅꯕ ꯇꯧꯔꯁꯤꯀꯣ ꯍꯥꯎꯗꯧ ꯃꯥꯜꯂꯤ ꯁꯥꯎꯔꯦ ꯐꯖꯔꯦ ꯁꯤꯡꯖꯨꯒ ꯆꯥꯛꯀ ꯇꯣꯠꯂꯒ ꯆꯥꯕꯁꯤꯁꯨ ꯑꯗꯨꯝ ꯍꯥꯎꯕꯅꯤ ꯍꯣꯏ ꯅꯨꯡꯊꯤꯟꯗ ꯆꯔꯥ ꯋꯥꯟꯕꯗ ꯁꯤꯡꯖꯨꯒ ꯆꯥꯛ ꯉꯥꯛꯇ ꯆꯥꯕꯗꯣ ꯅꯤꯡꯁꯤꯡꯉꯦ ꯑꯗꯨꯏ ꯃꯍꯥꯎꯗꯤ ꯀꯥꯎ ꯉꯝꯃꯔꯣꯏ ꯆꯥꯛꯒꯪꯗ ꯁꯤꯡꯖꯨꯒ ꯁꯥꯎꯔꯦ ꯁꯤꯡꯖꯨꯒ ꯇꯣꯠꯂ ꯆꯥꯕꯁꯦ ꯁꯤꯗꯤ ꯅꯍꯥꯟꯋꯥꯏ ꯆꯔꯥ ꯋꯥꯟꯕꯗꯣ ꯑꯗꯨ ꯅꯤꯡꯁꯤꯡꯉꯦ
sinjuuꯁꯨ ꯍꯥꯎꯔꯦ sinjuuꯁꯨ ꯍꯥꯎꯔꯦ ꯑꯣꯛ ꯃꯈꯣꯡꯁꯨ ꯍꯥꯎꯔꯦ Ui. Vẫn hào đấy sinjuga kainuga tawga ꯆꯥꯛꯆꯔꯒ ꯇꯧꯔꯒ ꯇꯣꯠꯂ ꯆꯥꯁꯦ ꯅꯍꯥꯟꯋꯥꯏ ꯅꯤꯡꯁꯤꯡꯉꯦ ꯑꯗꯣ ꯃꯌꯥꯝ ꯉꯁꯤꯗꯤ ꯑꯃꯨꯛꯇꯪ ꯈꯔ ꯂꯣꯏꯁꯤꯟꯖꯔꯒꯦ ꯃꯊꯪꯒꯤ ꯚꯤꯗꯤꯑꯣꯗ ꯊꯦꯡꯅꯁꯤ ꯃꯌꯥꯝ ꯑꯗꯣ ꯂꯥꯏꯛ ꯁꯕꯁꯀ꯭ꯔꯥꯏꯕ ꯇꯧꯕꯤꯔꯝꯃꯣ ꯕꯥꯏ ꯕꯥꯏ